First of all, the EPAC TV News welcomes everyone. ꯆꯍꯤ 2 ꯁꯨꯖꯤꯜꯂꯛꯂꯕ ꯍꯃꯥꯁ ꯑꯃꯗꯤ ꯏꯖꯔꯦꯜ ꯑꯅꯤꯒꯤ ꯃꯔꯛꯇ ꯒꯖꯥꯗ ꯁꯣꯛꯅꯗꯨꯅ ꯂꯥꯛꯈꯤꯕ ꯂꯥꯜ ꯑꯁꯤꯒꯤ ꯃꯅꯨꯡ ꯆꯟꯅ ꯑꯃꯨꯛꯇ ꯇꯥꯈꯤꯗ꯭ꯔꯤꯕ ꯄꯥꯎ ꯑꯃ ꯑꯣꯏꯅ ꯏꯖꯔꯦꯜꯒꯤ ꯂꯥꯟꯃꯤꯁꯤꯡꯅ ꯒꯖꯥꯗ ꯂꯩꯕ ꯒꯙꯥ ꯀꯌꯥ ꯍꯨꯔꯥꯟꯗꯨꯅ ꯄꯨꯔꯝꯂꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯏꯖꯔꯦꯜꯒꯤ ꯂꯥꯟꯃꯤꯁꯤꯡꯅ ꯒꯖꯥꯒꯤ ꯒꯙꯥ ꯀꯌꯥ ꯍꯨꯔꯥꯟꯗꯨꯅ ꯐ꯭ꯔꯥꯟꯁꯇ ꯌꯣꯟꯊꯣꯛꯂꯝꯂꯤꯕ ꯑꯁꯤ ꯀꯔꯤꯒꯤꯗꯃꯛꯇꯅꯣ ꯍꯥꯏꯅ ꯀꯨꯞꯅ ꯊꯤꯖꯤꯜꯂꯨꯕ ꯃꯇꯝꯗ, ꯂꯥꯟ ꯑꯁꯤꯒꯤ ꯃꯅꯨꯡ ꯆꯟꯅ ꯄꯥꯛ ꯁꯟꯅ ꯃꯥꯡ ꯇꯥꯛꯈ꯭ꯔꯕ ꯂꯝꯁꯤꯡ ꯁꯦꯝꯒꯠ ꯁꯥꯒꯠꯂꯛꯄ ꯃꯇꯝꯗ ꯒꯙꯥ ꯍꯥꯏꯔꯤꯕ ꯁꯥ ꯃꯈꯜ ꯑꯁꯤ ꯁꯤꯖꯤꯟꯅꯗꯅꯕ ꯍꯣꯠꯅꯔꯛꯄ ꯊꯧꯑꯣꯡ ꯑꯃꯅꯤ ꯍꯥꯏꯅ ꯄꯥꯎꯒꯤ ꯁꯣꯔꯁ ꯑꯃꯅ ꯍꯥꯏꯔꯤ꯫ ꯏꯖꯔꯦꯜꯅ ꯁꯤꯔꯤꯌꯥꯗ ꯍꯟꯗꯛ ꯑꯦꯇꯦꯛ 160ꯔꯣꯝ ꯆꯠꯊꯗꯨꯅ ꯂꯥꯟꯗꯥꯈꯤꯕ ꯑꯗꯨꯒꯤ ꯆꯞ ꯆꯥꯕ ꯄꯥꯎꯈꯨꯝ ꯄꯤꯔꯗꯨꯅ, ꯁꯤꯔꯤꯌꯥꯒꯤ ꯏꯟꯇꯔꯤꯝ ꯄ꯭ꯔꯁꯤꯗꯦꯟꯠ ꯑꯜ ꯁꯔꯥꯅ ꯏꯖꯔꯦꯜꯕꯨ ꯀꯔꯤꯒꯨꯝꯕ ꯃꯈꯜ ꯑꯃꯠꯇꯒꯤ ꯑꯀꯤꯕ ꯂꯩꯇꯦ ꯍꯥꯏꯅ ꯆꯥꯎꯅ ꯐꯣꯡꯗꯣꯛꯈ꯭ꯔꯦ꯫ ꯍꯟꯗꯛ ꯏꯖꯔꯦꯜꯅ ꯁꯤꯔꯤꯌꯥꯗ ꯂꯥꯟꯗꯥꯔꯤꯕ ꯑꯁꯤ ꯏꯖꯔꯦꯜꯕꯨ ꯁꯧꯒꯠꯄ ꯗ꯭ꯔꯨꯖ ꯍꯥꯏꯅ ꯈꯪꯅꯕ ꯃꯥꯏꯅꯣꯔꯤꯇꯤ ꯐꯨꯔꯨꯞ ꯑꯃꯕꯨ ꯀꯟꯅꯅꯕ ꯍꯣꯠꯅꯔꯛꯄꯅꯤ꯫ ꯗ꯭ꯔꯨꯖ ꯍꯥꯏꯔꯤꯕ ꯐꯨꯔꯨꯞ ꯑꯁꯤ ꯃꯃꯥꯡꯊꯛꯇꯒꯤ ꯍꯧꯅ ꯏꯖꯔꯦꯜꯕꯨ ꯁꯧꯒꯠꯇꯨꯅ ꯂꯥꯛꯈꯤ ꯍꯥꯏꯅꯁꯨ ꯄꯥꯎ ꯑꯁꯤꯅ ꯃꯈꯥ ꯇꯥꯔꯤ꯫ ꯏꯖꯔꯦꯜꯒꯤ ꯂꯥꯟꯃꯤꯁꯤꯡꯅ ꯒꯖꯥ ꯁ꯭ꯇ꯭ꯔꯤꯞ ꯃꯐꯝꯁꯤꯡꯗ ꯆꯠꯊꯈꯤꯕ ꯁ꯭ꯇ꯭ꯔꯥꯏꯛꯁꯤꯡꯗ ꯂꯩꯈꯤꯗ꯭ꯔꯕ ꯄꯣꯞ ꯐ꯭ꯔꯥꯟꯁꯤꯁꯅ ꯇꯣꯏꯅ ꯋꯥ ꯉꯥꯡꯐꯝ ꯑꯣꯏꯔꯝꯕ ꯆꯔꯆ ꯑꯃꯗ ꯃꯤꯑꯣꯏ ꯑꯅꯤ ꯁꯤꯈꯤꯕꯒ ꯂꯣꯏꯅꯅ ꯃꯤꯑꯣꯏ 22 ꯁꯤꯍꯟꯈ꯭ꯔꯦ ꯍꯥꯏꯅ ꯃꯦꯗꯤꯛꯁ ꯑꯃꯁꯨꯡ ꯆꯔꯆ ꯑꯣꯐꯤꯁꯤꯌꯦꯜꯁꯤꯡꯒꯤ ꯃꯥꯏꯀꯩꯗꯒꯤ ꯐꯣꯡꯗꯣꯔꯛꯂꯤ꯫ ꯀꯇꯥꯔꯒꯤ ꯀꯣꯅꯨꯡ ꯗꯣꯍꯥꯗ ꯏꯖꯔꯦꯜ ꯑꯃꯁꯨꯡ ꯍꯃꯥꯁ ꯃꯤꯂꯤꯇꯦꯟꯠꯒꯤ ꯃꯔꯛꯇ ꯆꯠꯊꯔꯤꯕ ꯒꯖꯥ ꯂꯥꯟꯒꯤ ꯃꯇꯥꯡꯗ ꯁꯤꯖꯐꯥꯌꯔ ꯄꯨꯔꯛꯅꯅꯕ ꯃꯤꯗꯤꯌꯦꯇꯔꯁꯤꯡꯒ ꯋꯥꯔꯤ ꯁꯥꯟꯅꯔꯤꯉꯩ ꯃꯔꯛ ꯑꯁꯤꯗ ꯑꯦꯇꯦꯛ ꯑꯗꯨ ꯆꯠꯊꯔꯛꯈꯤꯕꯅꯤ꯫ ꯆꯥꯅ ꯊꯛꯅꯕ ꯄꯨꯔꯛꯄ ꯇ꯭ꯔꯛꯁꯤꯡꯕꯨ ꯉꯥꯛ ꯁꯦꯟꯕ ꯃꯤꯑꯣꯏ ꯅꯤꯄꯥꯟꯁꯨ ꯈꯨꯗꯛ ꯑꯗꯨꯗ ꯁꯤꯕ ꯌꯥꯎꯈꯤ ꯍꯥꯏꯔꯤ꯫ USꯀꯤ ꯑꯣꯐꯤꯁꯤꯌꯦꯜꯁꯤꯡ ꯑꯃꯅ ꯐꯣꯡꯗꯣꯔꯛꯈꯤꯕꯒꯤ ꯃꯇꯨꯡ ꯏꯟꯅ, ꯁꯤꯖꯐꯥꯌꯔꯒꯤ ꯃꯇꯥꯡꯗ ꯋꯥꯔꯤ ꯁꯥꯟꯅꯅꯕ ꯑꯗꯨ ꯑꯆꯨꯝꯕ ꯂꯝꯕꯦꯜꯗ ꯆꯪꯁꯤꯜꯂꯕꯁꯨ, ꯍꯃꯥꯁ ꯃꯤꯂꯤꯇꯦꯟꯠꯁꯤꯡꯒꯤ ꯃꯥꯏꯀꯩꯗꯒꯤ ꯂꯥꯛꯈꯤꯕ ꯑꯣꯐꯤꯁꯤꯌꯦꯜ ꯑꯅꯤꯅ ꯌꯥꯁꯤꯟꯅꯕ ꯄꯨꯔꯛꯀꯗꯕ ꯍꯤꯔꯝ ꯈꯔꯗ ꯌꯦꯠꯇꯨꯅ ꯁꯤꯖꯐꯥꯌꯔ ꯑꯗꯨ ꯂꯣꯏꯁꯤꯟꯕ ꯉꯝꯗꯅ ꯂꯩꯔꯤꯕꯅꯤ꯫ ꯏꯇꯥꯂꯤꯒꯤ ꯄ꯭ꯔꯥꯏꯝ ꯃꯤꯅꯤꯁꯇꯔ ꯖꯤꯑꯣꯔꯖꯤꯌꯥ ꯃꯦꯂꯣꯅꯤꯅ ꯐꯣꯡꯗꯣꯔꯛꯈꯤꯕꯒꯤ ꯃꯇꯨꯡ ꯏꯟꯅ, ꯏꯖꯔꯦꯜꯒꯤ ꯂꯥꯟꯃꯤꯁꯤꯡꯅ ꯊꯥ ꯀꯌꯥ ꯆꯨꯞꯅ ꯃꯤꯆꯝꯁꯤꯡꯒꯤ ꯃꯊꯛꯇ ꯑꯣꯠ ꯅꯩꯕ ꯆꯠꯊꯔꯤꯕ ꯑꯦꯇꯦꯛ ꯑꯗꯨꯗ ꯌꯥꯅꯤꯡꯗꯕ ꯐꯣꯡꯗꯣꯛꯈꯤ꯫ ꯃꯤꯂꯤꯇꯔꯤꯒꯤ ꯊꯧꯑꯣꯡ ꯑꯗꯨ ꯃꯈꯥ ꯇꯥꯅ ꯆꯠꯊꯗꯅꯕ ꯑꯄꯤꯜꯁꯨ ꯇꯧꯈꯤ꯫ ꯃꯔꯛ ꯑꯁꯤꯗ, ꯏꯖꯔꯦꯜ ꯗꯤꯐꯦꯟꯁ ꯐꯣꯔꯁꯀꯤ ꯃꯥꯏꯀꯩꯗꯒꯤ ꯐꯣꯡꯗꯣꯔꯛꯈꯤꯕꯒꯤ ꯃꯇꯨꯡ ꯏꯟꯅ, ꯃꯈꯣꯏꯅ ꯆꯠꯊꯈꯤꯕ ꯑꯦꯌꯔ ꯁ꯭ꯇ꯭ꯔꯥꯏꯛ ꯑꯗꯨꯒꯤ ꯃꯇꯥꯡꯗ ꯃꯈꯣꯏꯒꯤ ꯑꯣꯏꯕ ꯔꯤꯚꯤꯌꯨ ꯑꯃ ꯆꯠꯊꯔꯒꯅꯤ ꯍꯥꯏꯅ ꯄꯥꯎ ꯑꯁꯤꯅ ꯃꯈꯥ ꯇꯥꯔꯤ꯫ ꯔꯁꯤꯌꯥꯗꯒꯤ ꯃꯈꯥ ꯇꯥꯅ ꯊꯥꯎ ꯂꯩꯔꯕꯗꯤ ꯏꯟꯗꯤꯌꯥꯗ 100ꯗ 100 ꯇꯦꯔꯤꯐ ꯊꯝꯖꯤꯜꯂꯒꯅꯤ ꯍꯥꯏꯅ ꯑꯀꯤ ꯑꯈꯪ ꯄꯤꯔꯛꯈꯤꯕ ꯅꯥꯇꯣꯒꯤ ꯆꯤꯐ ꯃꯥꯔꯛ ꯔꯨꯇꯤꯌꯣꯅ USꯀꯤ ꯃꯈꯥꯗ ꯂꯩꯕ ꯃꯤꯅꯥꯏꯅꯤ ꯍꯥꯏꯅ ꯃꯥꯂꯦꯝꯒꯤ ꯑꯦꯛꯁꯄꯔꯠ ꯀꯌꯥꯅ ꯐꯣꯡꯗꯣꯛꯂꯤ꯫ ꯄꯟꯕ ꯌꯥꯕꯗꯤ, ꯍꯟꯗꯛ ꯅꯥꯇꯣꯒꯤ ꯆꯤꯐ ꯃꯥꯔꯛ ꯔꯨꯇꯦꯅ ꯏꯟꯗꯤꯌꯥꯗ ꯆꯥꯎꯅ ꯑꯀꯤ ꯑꯈꯪ ꯄꯤꯔꯛꯈꯤꯕ ꯑꯗꯨ ꯋꯥꯏꯠ ꯍꯥꯎꯁꯇ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯀ ꯎꯅꯔꯕ ꯃꯇꯨꯡꯗ ꯄꯤꯔꯛꯈꯤꯕꯅꯤ꯫ ꯃꯍꯥꯛꯅ ꯏꯟꯗꯤꯌꯥ ꯈꯛꯇ ꯅꯠꯇꯅ ꯆꯥꯏꯅꯥ ꯑꯃꯗꯤ ꯕ꯭ꯔꯥꯖꯤꯜꯅꯆꯤꯡꯕ ꯂꯩꯕꯥꯛꯁꯤꯡꯗꯁꯨ ꯇꯦꯔꯤꯐ ꯊꯝꯖꯤꯜꯂꯒꯅꯤ ꯍꯥꯏꯅ ꯑꯀꯤ ꯑꯈꯪ ꯄꯤꯈꯤꯕꯅꯤ꯫ ꯃꯍꯥꯛꯅ ꯏꯟꯗꯤꯌꯥ, ꯆꯥꯏꯅꯥ ꯑꯃꯗꯤ ꯕ꯭ꯔꯥꯖꯤꯜꯅꯆꯤꯡꯕ ꯂꯩꯕꯥꯛꯁꯤꯡꯗ ꯇꯦꯔꯤꯐ ꯆꯥꯎꯅ ꯊꯝꯖꯤꯜꯂꯒꯅꯤ ꯍꯥꯏꯅ ꯐꯣꯡꯗꯣꯔꯛꯈꯤꯕ ꯑꯁꯤ ꯔꯁꯤꯌꯥꯅ ꯌꯨꯀ꯭ꯔꯦꯟꯗ ꯂꯥꯟꯗꯥꯔꯕ ꯃꯇꯨꯡꯗ ꯃꯥꯂꯦꯝꯒꯤ ꯂꯩꯕꯥꯛꯁꯤꯡꯅ ꯔꯁꯤꯌꯥꯗ ꯑꯊꯤꯡꯕ ꯀꯌꯥ ꯊꯝꯂꯕ ꯃꯇꯨꯡꯗ ꯏꯟꯗꯤꯌꯥ, ꯆꯥꯏꯅꯥ ꯑꯃꯗꯤ ꯕ꯭ꯔꯥꯖꯤꯜꯅꯆꯤꯡꯕ ꯂꯩꯕꯥꯛꯁꯤꯡꯅ ꯊꯥꯎ ꯂꯩꯗꯨꯅ ꯅꯥꯀꯣꯏꯅꯅ ꯃꯇꯦꯡ ꯄꯥꯡꯉꯤ ꯍꯥꯏꯕꯒꯤ ꯃꯔꯥꯜꯗ ꯇꯦꯔꯤꯐ ꯆꯥꯎꯅ ꯊꯝꯖꯤꯜꯂꯒꯅꯤ ꯍꯥꯏꯅ ꯑꯀꯤ ꯑꯈꯪ ꯄꯤꯔꯛꯈꯤꯕꯅꯤ꯫ ꯑꯦꯛꯁꯄꯥꯔꯠꯁꯤꯡꯅ ꯐꯣꯡꯗꯣꯔꯛꯈꯤꯕꯒꯤ ꯃꯇꯨꯡ ꯏꯟꯅꯗꯤ, ꯅꯥꯇꯣꯒꯤ ꯆꯤꯐ ꯃꯥꯔꯛ ꯔꯨꯇꯦꯅ ꯏꯟꯗꯤꯌꯥ, ꯆꯥꯏꯅꯥ ꯑꯃꯗꯤ ꯕ꯭ꯔꯥꯖꯤꯜꯗ ꯇꯦꯔꯤꯐ ꯊꯝꯖꯤꯜꯂꯒꯅꯤ ꯍꯥꯏꯅ ꯑꯀꯤ ꯑꯈꯪ ꯄꯤꯔꯛꯂꯤꯕꯁꯤ ꯇꯁꯦꯡꯅꯃꯛꯀꯤꯗꯤ ꯗꯤꯄ꯭ꯂꯣꯃꯦꯇꯤꯛꯀꯤ ꯑꯣꯏꯕ ꯂꯤꯃꯤꯇꯦꯁꯟ ꯑꯗꯨ ꯂꯥꯟꯊꯣꯔꯛꯂꯕꯅꯤ꯫ ꯅꯥꯇꯣ ꯍꯥꯏꯔꯤꯕ ꯑꯣꯔꯒꯅꯥꯏꯖꯦꯁꯟ ꯑꯁꯤꯒꯤ ꯆꯤꯐ ꯑꯣꯏꯔꯤꯕ ꯃꯥꯔꯛ ꯔꯨꯇꯦꯅ ꯅꯥꯇꯣꯒꯤ ꯂꯩꯕꯥꯛꯁꯤꯡꯗ ꯌꯥꯎꯔꯤꯕ ꯂꯨꯆꯤꯡꯕꯁꯤꯡ ꯐꯥꯎꯕ ꯄꯨꯟꯁꯤꯟꯕ ꯉꯝꯗꯕꯒꯤ ꯑꯋꯥꯕ ꯀꯌꯥ ꯍꯧꯖꯤꯛꯁꯨ ꯃꯥꯌꯣꯛꯅꯔꯤꯕꯅꯤ꯫ ꯅꯤꯡꯁꯤꯡꯕ ꯌꯥꯕꯗꯤ, ꯔꯁꯤꯌꯥꯒ ꯏꯟꯗꯤꯌꯥꯒ ꯃꯃꯥꯡꯊꯛꯇꯒꯤ ꯍꯧꯅ ꯂꯥꯟꯒꯤ ꯈꯨꯠꯂꯥꯏ ꯑꯣꯏꯕ ꯑꯇꯩ ꯂꯝ ꯀꯌꯥꯗ ꯑꯃꯅ ꯑꯃꯒꯤ ꯃꯇꯦꯡ ꯄꯥꯡꯅꯗꯨꯅ ꯂꯥꯛꯈꯤꯕꯅꯤ꯫ ꯏꯟꯗꯤꯌꯥꯅ ꯌꯨꯀ꯭ꯔꯦꯟꯒꯤ ꯃꯥꯌꯣꯛꯇ ꯀꯩꯗꯧꯉꯩꯗꯁꯨ ꯂꯦꯞꯈꯤꯕ ꯂꯩꯇꯦ ꯍꯥꯏꯅꯁꯨ ꯄꯥꯎꯒꯤ ꯁꯣꯔꯁ ꯑꯁꯤꯅ ꯃꯈꯥ ꯇꯥꯔꯤ꯫ ꯅꯥꯀꯜ ꯑꯃꯔꯣꯝꯗ, ꯅꯣꯡ ꯀꯟꯅ ꯆꯨꯕꯗꯒꯤ ꯄꯥꯀꯤꯁꯇꯥꯟꯒꯤ ꯇꯣꯉꯥꯟ ꯇꯣꯉꯥꯟꯕ ꯃꯐꯝ ꯀꯌꯥꯗ ꯏꯆꯥꯎ ꯊꯣꯛꯈꯤꯕꯒ ꯂꯣꯏꯅꯅ ꯃꯤꯑꯣꯏ 159 ꯁꯤꯈ꯭ꯔꯦ꯫ ꯄꯥꯀꯤꯁꯇꯥꯟꯒꯤ ꯄꯟꯖꯥꯕ ꯄ꯭ꯔꯣꯚꯤꯟꯁ ꯈꯛꯇꯗ ꯍꯧꯈꯤꯕ ꯄꯨꯡ 24ꯒꯤ ꯃꯅꯨꯡꯗ ꯃꯤꯑꯣꯏ 63 ꯁꯤꯈꯤꯕꯒ ꯂꯣꯏꯅꯅ ꯃꯤꯑꯣꯏ 300 ꯂꯣꯝ ꯑꯁꯣꯛ ꯑꯄꯟ ꯅꯪꯈꯤ꯫ ꯅꯦꯁꯅꯦꯜ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯃꯇꯨꯡ ꯏꯟꯅꯗꯤ, ꯄꯟꯖꯥꯕ ꯄ꯭ꯔꯣꯚꯤꯟꯁꯀꯤ ꯑꯣꯏꯅ ꯈ꯭ꯋꯥꯏꯗꯒꯤ ꯐꯤꯕꯝ ꯌꯥꯝꯅ ꯁꯣꯛꯂꯕ ꯗꯤꯁꯇ꯭ꯔꯤꯛ ꯆꯀꯋꯥꯂꯥꯅ ꯑꯣꯏꯔꯤ꯫ ꯂꯥꯍꯣꯔꯗꯒꯤ ꯑꯋꯥꯡꯂꯣꯝꯗ ꯀꯤꯂꯣꯃꯤꯇꯔ 300 ꯂꯣꯝ ꯂꯥꯞꯅ ꯂꯩꯕ ꯗꯤꯁꯇ꯭ꯔꯤꯛ ꯑꯁꯤꯗ ꯍꯧꯈꯤꯕ ꯄꯨꯡ 24ꯒꯤ ꯃꯅꯨꯡꯗ MM 423ꯒꯤ ꯆꯥꯡ ꯌꯧꯅ ꯅꯣꯡ ꯆꯨꯔꯛꯄꯗꯒꯤ ꯈꯪꯍꯧꯗꯅ ꯏꯆꯥꯎ ꯊꯣꯔꯛꯈꯤꯕꯅꯤ꯫ ꯆꯛꯋꯥꯜ ꯗꯤꯁꯇ꯭ꯔꯤꯛꯇ ꯃꯤꯂꯤꯇꯔꯤ ꯑꯃꯁꯨꯡ ꯂꯣꯀꯦꯜ ꯑꯦꯗꯃꯤꯅꯤꯁꯇ꯭ꯔꯦꯁꯟꯒ ꯈꯨꯠꯁꯝꯅꯗꯨꯅ ꯃꯤ ꯀꯟꯕ ꯑꯃꯗꯤ ꯃꯇꯦꯡ ꯄꯥꯡꯕꯒꯤ ꯊꯕꯛ ꯄꯥꯏꯈꯠꯂꯤ ꯍꯥꯏꯅ ꯄ꯭ꯔꯣꯚꯤꯟꯁꯤꯌꯦꯜ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯍꯥꯏꯔꯤ꯫ ꯏꯈꯪ ꯈꯪꯍꯧꯗꯅ ꯑꯀꯟꯕ ꯃꯑꯣꯡꯗ ꯅꯣꯡ ꯆꯨꯔꯛꯄꯗꯒꯤ ꯃꯐꯝ ꯀꯌꯥꯗ ꯏꯁꯤꯡ ꯊꯨꯝꯖꯤꯟꯈꯤꯕꯒ ꯂꯣꯏꯅꯅ ꯕꯤꯜꯗꯤꯡ ꯀꯌꯥꯁꯨ ꯅꯤꯡꯈꯥꯏꯔꯛꯈꯤ꯫ ꯈ꯭ꯋꯥꯏꯗꯒꯤ ꯐꯤꯕꯝ ꯁꯣꯛꯂꯕ ꯁꯤꯇꯤꯁꯤꯡꯒꯤ ꯃꯅꯨꯡꯗ ꯄꯟꯖꯥꯕꯀꯤ ꯀꯦꯄꯤꯇꯦꯜ ꯂꯥꯍꯣꯔꯁꯨ ꯌꯥꯎꯔꯤ꯫ ꯍꯧꯈꯤꯕ ꯄꯨꯡ 24ꯒꯤ ꯃꯅꯨꯡꯗ ꯃꯤꯑꯣꯏ 15 ꯏꯆꯥꯎꯒ ꯃꯔꯤ ꯂꯩꯅꯅ ꯂꯥꯍꯣꯔꯗ ꯁꯤꯈꯤ꯫ ꯐꯥꯏꯁꯂꯥꯕꯥꯗꯇ ꯃꯤꯑꯣꯏ ꯃꯥꯄꯟ, ꯑꯣꯀꯥꯔꯥ, ꯁꯥꯍꯤꯋꯥꯂꯥ ꯑꯃꯗꯤ ꯄꯥꯔꯀꯞꯅꯆꯤꯡꯕ ꯁꯤꯇꯤꯁꯤꯡꯗꯁꯨ ꯏꯆꯥꯎꯒꯤ ꯆꯩꯊꯦꯡ ꯅꯪꯕꯒ ꯂꯣꯏꯅꯅ ꯃꯤꯁꯤ ꯃꯤꯅꯥ ꯀꯌꯥ ꯊꯣꯛꯈꯤ ꯍꯥꯏꯅ ꯄꯥꯎꯒꯤ ꯁꯣꯔꯁ ꯑꯁꯤꯅ ꯃꯈꯥ ꯇꯥꯔꯤ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯀꯤ ꯂꯣꯏꯅꯕꯤ ꯐꯥꯔꯁ ꯂꯦꯗꯤ ꯃꯦꯂꯥꯅꯤꯌꯥ ꯌꯨꯀ꯭ꯔꯦꯟꯒꯤ ꯁꯦꯀ꯭ꯔꯦꯠ ꯑꯦꯖꯦꯟꯠꯅꯤ ꯍꯥꯏꯅ ꯍꯧꯖꯤꯛ ꯃꯥꯂꯦꯝ ꯁꯤꯟꯕ ꯊꯨꯡꯅ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈ꯭ꯔꯦ꯫ ꯐꯥꯔꯁ ꯂꯦꯗꯤ ꯃꯦꯂꯥꯅꯤꯌꯥ ꯌꯨꯀ꯭ꯔꯦꯟꯒꯤ ꯁꯦꯀ꯭ꯔꯦꯠ ꯑꯦꯖꯦꯟꯠꯅꯤ ꯍꯥꯏꯅ ꯚꯥꯏꯔꯦꯜ ꯆꯠꯂꯤꯕ ꯑꯁꯤ ꯗꯣꯅꯥꯜꯗ ꯇ꯭ꯔꯝꯞꯅ ꯄꯨꯇꯤꯟꯒꯤ ꯁꯖꯠꯇ ꯆꯥꯎꯅ ꯑꯍꯣꯡꯕ ꯂꯥꯛꯂꯤꯕ ꯑꯁꯤ ꯃꯦꯂꯥꯅꯤꯌꯥꯅ ꯃꯔꯝ ꯑꯣꯏꯔꯒꯅꯤ ꯍꯥꯏꯅ ꯐꯣꯡꯗꯣꯛꯂꯛꯄꯗꯒꯤꯅꯤ꯫ ꯔꯤꯄꯣꯔꯠ ꯑꯁꯤꯒꯤ ꯃꯇꯨꯡ ꯏꯟꯅ, ꯄ꯭ꯔꯁꯤꯗꯦꯟꯠ ꯗꯣꯅꯥꯜꯗ ꯇ꯭ꯔꯝꯞꯅ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯃꯇꯥꯡꯗ ꯆꯥꯎꯅ ꯑꯍꯣꯡꯕ ꯄꯨꯔꯛꯈꯤꯕ ꯑꯁꯤ ꯐꯥꯔꯁ ꯂꯦꯗꯤ ꯃꯦꯂꯥꯅꯤꯌꯥꯒꯤ ꯊꯧꯗꯥꯡ ꯌꯥꯝꯅ ꯆꯥꯎꯏ꯫ ꯑꯗꯨꯒ ꯐꯣꯡꯗꯣꯔꯛꯄꯒꯤ ꯃꯇꯨꯡ ꯏꯟꯅꯗꯤ, ꯑꯃꯦꯔꯤꯀꯥꯒꯤ ꯁꯣꯁꯤꯌꯦꯜ ꯃꯦꯗꯤꯌꯥꯗ ꯃꯦꯂꯥꯅꯤꯌꯥ ꯌꯨꯀ꯭ꯔꯦꯟꯒꯤ ꯁꯦꯀ꯭ꯔꯦꯠ ꯑꯦꯖꯦꯟꯠꯅꯤ ꯍꯥꯏꯅ ꯐꯣꯡꯗꯣꯛꯅꯔꯛꯈꯤꯕꯅꯤ ꯍꯥꯏꯔꯤ꯫ ꯄꯟꯕ ꯌꯥꯕꯗꯤ, ꯋꯥꯏꯠ ꯍꯥꯎꯁꯇ ꯅꯥꯇꯣꯒꯤ ꯖꯦꯅꯔꯦꯜ ꯁꯦꯀ꯭ꯔꯦꯇꯔꯤ ꯃꯥꯔꯛ ꯔꯨꯇꯦꯒ ꯎꯅꯈꯤꯕ ꯑꯗꯨꯗ ꯗꯣꯅꯥꯜꯗ ꯇ꯭ꯔꯝꯞꯅ ꯃꯍꯥꯛꯀꯤ ꯂꯣꯏꯅꯕꯤ ꯐꯥꯔꯁ ꯂꯦꯗꯤ ꯃꯦꯂꯥꯅꯤꯌꯥꯅ ꯃꯔꯝ ꯑꯣꯏꯔꯒ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯃꯃꯥꯏ ꯑꯅꯤ ꯂꯣꯡꯕ ꯂꯝꯆꯠ ꯈꯪꯕ ꯉꯝꯈꯤꯕꯅꯤ ꯍꯥꯏꯅ ꯐꯣꯡꯗꯣꯛꯄ ꯂꯩꯈꯤꯕꯅꯤ꯫ ꯂꯣꯏꯅꯅ ꯑꯦꯛꯁꯄꯔꯠꯁꯤꯡꯅ ꯐꯣꯡꯗꯣꯔꯛꯄꯒꯤ ꯃꯇꯨꯡ ꯏꯟꯅꯗꯤ, ꯑꯃꯦꯔꯤꯀꯥꯒꯤ ꯐꯥꯔꯁ ꯂꯦꯗꯤ ꯃꯦꯂꯥꯅꯤꯌꯥ ꯃꯇꯝ ꯀꯌꯥꯒꯤ ꯃꯃꯥꯡꯗꯒꯤ ꯍꯧꯅ ꯌꯨꯀ꯭ꯔꯦꯟꯕꯨ ꯁꯄꯣꯔꯠ ꯇꯧꯗꯨꯅ ꯂꯥꯛꯈꯤꯕ ꯃꯤꯑꯣꯏ ꯑꯃꯅꯤ꯫ ꯃꯦꯂꯥꯅꯤꯌꯥ ꯁ꯭ꯂꯣꯚꯦꯅꯤꯌꯥꯗ ꯄꯣꯛꯈꯤ꯫ ꯁ꯭ꯂꯣꯚꯦꯅꯤꯌꯥ ꯍꯥꯏꯔꯤꯕ ꯂꯝ ꯑꯁꯤ ꯃꯃꯥꯡꯊꯛꯇ ꯌꯨꯒꯣꯁ꯭ꯂꯥꯚꯤꯌꯥꯒꯤ ꯁꯔꯨꯛ ꯑꯃ ꯑꯣꯏꯅ ꯂꯩꯔꯝꯕꯅꯤ꯫ ꯑꯗꯨꯕꯨ ꯍꯧꯈꯤꯕ ꯀꯨꯝꯖꯥ ꯁꯣꯛ 1991ꯗ ꯌꯨꯒꯣꯁ꯭ꯂꯥꯚꯤꯌꯥꯗꯒꯤ ꯁ꯭ꯂꯣꯚꯦꯅꯤꯌꯥ ꯃꯅꯤꯡ ꯇꯝꯕ ꯂꯩꯕꯥꯛ ꯑꯃ ꯑꯣꯏꯔꯛꯈꯤꯕꯅꯤ ꯍꯥꯏꯔꯤ꯫ ꯂꯣꯏꯅꯅ ꯍꯧꯈꯤꯕ ꯀꯨꯝꯖꯥ 2022ꯗ ꯔꯁꯤꯌꯥꯅ ꯌꯨꯀ꯭ꯔꯦꯟꯗ ꯂꯥꯟꯗꯥꯔꯤ ꯍꯥꯏꯕ ꯄꯥꯎ ꯍꯦꯛ ꯐꯪꯕꯒ, ꯃꯦꯂꯥꯅꯤꯌꯥꯅ ꯁꯣꯁꯤꯌꯦꯜ ꯃꯦꯗꯤꯌꯥꯗ ꯃꯍꯥꯛꯀꯤ ꯑꯣꯏꯕ ꯐꯣꯂꯣꯋꯔꯁꯤꯡꯗ ꯔꯦꯗ ꯀ꯭ꯔꯣꯁꯇ ꯑꯉꯝ ꯑꯉꯝꯕ ꯃꯇꯦꯡ ꯄꯥꯡꯕꯤꯅꯕꯁꯨ ꯑꯄꯤꯜ ꯇꯧꯈꯤꯕ ꯂꯩꯈꯤꯕꯅꯤ ꯍꯥꯏꯅ ꯄꯥꯎꯒꯤ ꯁꯣꯔꯁ ꯑꯁꯤꯅ ꯃꯈꯥ ꯇꯥꯔꯤ꯫ ꯄꯥꯎꯁꯤꯡ ꯑꯁꯤꯒꯤ ꯁꯔꯨꯛ ꯑꯃ ꯑꯣꯏꯅ ꯃꯅꯤꯄꯨꯔꯒꯤ ꯃꯇꯥꯡꯗ ꯄꯥꯎ ꯈꯔ ꯑꯞꯗꯦꯠ ꯇꯧꯖꯒꯦ꯫ ꯅꯥꯒꯥꯁꯤꯡꯅ ꯈꯨꯟꯗꯥꯕ ꯆꯤꯡꯈꯣꯡ ꯆꯤꯡꯌꯥꯗ ꯀꯨꯀꯤꯁꯤꯡ ꯆꯪꯕ ꯌꯥꯔꯣꯏ ꯍꯥꯏꯅ ꯍꯧꯈꯤꯕ ꯑꯍꯤꯡ ꯅꯣꯡꯌꯥꯏꯗꯒꯤ ꯍꯧꯔꯒ ꯃꯇꯝ ꯀꯛꯇꯅ ꯑꯊꯤꯡꯕ ꯊꯝꯂꯦ ꯍꯥꯏꯅ ꯐꯨꯠꯍꯤꯜ ꯅꯥꯒꯥ ꯀꯣꯑꯣꯔꯗꯤꯅꯦꯇꯤꯡ ꯀꯃꯤꯇꯤ, FNCCꯅ ꯐꯣꯡꯗꯣꯛꯈ꯭ꯔꯦ꯫ ꯍꯤꯔꯝ ꯑꯁꯤꯒꯤ ꯃꯇꯥꯡꯗ FNCCꯅ JTG convener, ꯆꯤꯔꯨ ꯌꯨꯅꯤꯌꯟꯒꯤ ꯄ꯭ꯔꯁꯤꯗꯦꯟꯠ, ꯈꯔꯥꯝ ꯌꯨꯅꯤꯌꯟꯒꯤ ꯄ꯭ꯔꯁꯤꯗꯦꯟꯠ, CNPOꯒꯤ ꯄ꯭ꯔꯁꯤꯗꯦꯟꯠ ꯑꯃꯗꯤ NPO ꯁꯦꯅꯥꯄꯇꯤꯒꯤ ꯄ꯭ꯔꯁꯤꯗꯦꯟꯠꯅ ꯑꯏꯕ ꯆꯦꯔꯣꯜ ꯊꯥꯗꯨꯅ ꯃꯊꯧ ꯇꯥꯕ ꯊꯧꯔꯥꯡꯁꯤꯡ ꯂꯧꯈꯠꯄꯗ ꯃꯇꯦꯡ ꯄꯥꯡꯕꯤꯅꯕꯁꯨ ꯍꯥꯏꯖꯈ꯭ꯔꯦ ꯍꯥꯏꯔꯤ꯫ FNCCꯒꯤ ꯆꯦꯔꯣꯜ ꯑꯁꯤꯅ ꯃꯈꯥ ꯇꯥꯅ ꯍꯥꯏ, ꯀꯨꯀꯤꯁꯤꯡꯅ ꯄꯥꯏꯈꯠꯂꯛꯄ ꯊꯕꯛ ꯊꯧꯔꯝ ꯀꯌꯥꯅ ꯆꯤꯡꯈꯣꯡ ꯆꯤꯡꯌꯥꯗ ꯈꯨꯟꯗꯥꯔꯤꯕ ꯅꯥꯒꯥꯁꯤꯡꯗ ꯆꯥꯎꯅ ꯈꯨꯗꯣꯡꯆꯥꯗꯕ ꯊꯣꯛꯍꯜꯂꯛꯄꯗꯒꯤ ꯇꯉꯥꯏ ꯐꯗꯅ ꯑꯈꯟꯅꯕ ꯊꯧꯔꯥꯡꯁꯤ ꯂꯧꯈꯠꯂꯛꯄꯅꯤ꯫ ꯍꯧꯈꯤꯕ ꯑꯍꯤꯡ ꯅꯣꯡꯌꯥꯏꯗꯒꯤ ꯍꯧꯔꯒ ꯃꯇꯝ ꯀꯛꯇꯅ ꯀꯨꯀꯤꯁꯤꯡ ꯆꯪꯕ ꯊꯤꯡꯕꯒꯤ ꯃꯔꯝ ꯄꯤꯔꯗꯨꯅ ꯆꯦꯔꯣꯜ ꯑꯁꯤꯅ ꯍꯥꯏ, ꯃꯥꯡꯖꯧꯅꯅ ꯈꯪꯍꯜꯂꯝꯕ ꯇꯧꯗꯨꯅ ꯅꯥꯒꯥꯒꯤ ꯂꯝꯗ ꯐꯥꯎꯔꯒ ꯖꯔꯃꯟ ꯔꯣꯗ ꯑꯃꯗꯤ ꯇꯥꯏꯒꯔ ꯔꯣꯗ ꯁꯦꯝꯂꯛꯄꯅꯤ꯫ ꯅꯥꯒꯥꯁꯤꯡꯒꯤ ꯔꯥꯏꯠꯇ ꯌꯥꯝ ꯆꯥꯎꯅ ꯁꯤꯡꯅꯔꯛꯂꯦ꯫ ꯁꯁꯄꯦꯟꯁꯟ ꯑꯣꯐ ꯑꯣꯄꯔꯦꯁꯟ ꯁꯨ ꯒ꯭ꯔꯨꯞꯀꯤ ꯀꯦꯝꯞ ꯀꯌꯥ ꯅꯥꯒꯥꯒꯤ ꯂꯝꯗ ꯁꯥꯗꯨꯅ ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯊꯝꯖꯤꯜꯂꯛꯄꯅ ꯏꯪ ꯇꯞꯄ ꯐꯤꯕꯝꯗ ꯑꯀꯥꯏꯕ ꯊꯣꯛꯍꯜꯂꯦ꯫ ꯃꯐꯝ ꯀꯌꯥꯗ ꯄꯥꯛ ꯁꯟꯅ ꯄꯣꯄꯤ ꯄ꯭ꯂꯥꯟꯇꯦꯁꯟ ꯇꯧꯁꯤꯜꯂꯛꯄ, ꯃꯍꯧꯁꯥꯒꯤ ꯈꯜ ꯀꯥꯏꯍꯜꯂꯛꯄꯒ ꯂꯣꯏꯅꯅ ꯃꯌꯥꯏ ꯀꯥꯕ ꯗ꯭ꯔꯒꯇ ꯂꯥꯏꯆꯨꯔꯕ ꯃꯤꯑꯣꯏ ꯀꯌꯥ ꯂꯩꯍꯜꯂꯛꯄꯗ ꯅꯠꯇꯅ ꯊꯣꯛꯍꯟꯅꯤꯡꯗꯕ ꯊꯧꯗꯣꯛ, ꯀ꯭ꯔꯥꯏꯝ ꯀꯌꯥ ꯊꯣꯛꯍꯜꯂꯛꯂꯤ꯫ ꯃꯇꯧ ꯑꯁꯨꯝꯅ ꯅꯥꯒꯥꯒꯤ ꯂꯝꯁꯤꯡꯗ ꯄꯥꯏꯈꯠꯂꯛꯄ ꯊꯕꯛ ꯊꯧꯔꯝꯁꯤꯡ ꯑꯁꯤ ꯃꯇꯝ ꯆꯥꯅ ꯊꯤꯡꯍꯧꯗ꯭ꯔꯕꯗꯤ ꯅꯥꯒꯥ ꯃꯤꯌꯥꯝꯒꯤ ꯑꯣꯏꯕ ꯇꯨꯡꯒꯤ ꯄꯨꯟꯁꯤꯗ ꯆꯥꯎꯅ ꯑꯀꯥꯏꯕ ꯊꯣꯛꯂꯒꯅꯤ꯫ FNCCꯅ ꯑꯣꯏꯔꯛꯂꯤꯕ ꯐꯤꯕꯝ ꯑꯁꯤ ꯆꯞ ꯆꯥꯅ ꯃꯥꯌꯣꯛꯅꯅꯕ ꯁꯦꯝ ꯁꯥꯗꯨꯅ ꯂꯩꯔꯦ꯫ ꯅꯥꯒꯥ ꯃꯤꯌꯥꯝꯒꯤ ꯔꯥꯏꯠ ꯑꯃꯁꯨꯡ ꯏꯀꯥꯏ ꯈꯨꯝꯅꯕ ꯉꯥꯛꯅꯕꯒꯤ ꯃꯇꯥꯡꯗ ꯄꯥꯏꯈꯠꯂꯤꯕ ꯊꯕꯛ ꯊꯧꯔꯝꯁꯤꯡ ꯑꯁꯤꯗ ꯂꯝꯗꯝꯁꯤꯒꯤ ꯃꯤꯌꯥꯝꯅꯁꯨ ꯃꯇꯦꯡ ꯄꯥꯡꯕꯤꯌꯨ ꯍꯥꯏꯅ ꯑꯄꯤꯜ ꯇꯧꯔꯛꯂꯤ꯫ ꯅꯥꯀꯜ ꯑꯃꯔꯣꯝꯗ, ꯃꯤꯑꯣꯏꯕꯅ ꯍꯩꯁꯤꯡꯕ ꯈꯪꯕ ꯍꯩꯕꯒꯤ ꯆꯥꯡ ꯋꯥꯡꯈꯠꯅꯔꯛꯄꯗꯒꯤ ꯍꯤꯔꯝ ꯈꯨꯗꯤꯡꯃꯛꯇ ꯑꯆꯧꯕ ꯑꯍꯣꯡꯕ ꯑꯃ ꯂꯥꯛꯄ ꯍꯥꯏꯕꯁꯤ ꯃꯍꯧꯁꯥꯅꯤ꯫ ꯌꯨꯝꯕꯨ ꯁꯥꯔꯕꯁꯨ, ꯒꯥꯔꯤꯕꯨ ꯂꯩꯅꯤꯡꯂꯕꯁꯨ, ꯃꯁꯥꯒꯤ ꯂꯩꯕ ꯂꯩꯇꯕꯅ ꯇꯣꯉꯥꯟꯅ ꯊꯝꯂꯒ ꯐꯖꯕ, ꯑꯐꯕ, ꯑꯅꯧꯕ, ꯀꯅꯥꯒꯨꯝꯕ ꯑꯃꯠꯇꯅ ꯁꯤꯖꯤꯟꯅꯗ꯭ꯔꯤꯕ ꯃꯈꯜꯒꯤ ꯄꯣꯠ ꯄꯥꯝꯕ ꯍꯥꯏꯕꯁꯤ ꯃꯤꯑꯣꯏꯕꯒꯤ ꯂꯤꯆꯠꯅꯤ꯫ ꯃꯁꯤꯒꯨꯝꯕ ꯃꯤꯑꯣꯏꯕꯒꯤ ꯑꯄꯥꯝꯕꯁꯤ ꯃꯤꯌꯥꯝꯒꯤ ꯃꯤꯍꯨꯠ ꯈꯟꯕ, ꯃꯤꯌꯥꯝꯒꯤ ꯂꯩꯉꯥꯛ ꯁꯦꯝꯕꯗꯁꯨ ꯃꯤ ꯃꯤꯒꯤ ꯑꯄꯥꯝꯕ ꯂꯣꯏꯅ ꯂꯩꯅꯔꯝꯒꯅꯤ, ꯂꯩꯐꯝꯁꯨ ꯊꯣꯛꯄꯅꯤ꯫ ꯄꯨꯋꯥꯔꯤꯒꯤ ꯇꯥꯡꯀꯛ ꯀꯌꯥ ꯌꯦꯡꯂꯨꯔꯒꯁꯨ ꯏꯟꯗꯤꯌꯥꯒꯤ ꯑꯃꯗꯤ ꯃꯅꯤꯄꯨꯔꯒꯤ ꯑꯣꯏꯅꯁꯨ ꯑꯍꯣꯡꯕ ꯀꯌꯥ ꯄꯨꯔꯛꯈ꯭ꯔꯦ꯫ ꯈꯨꯗꯝ ꯑꯣꯏꯅ, ꯀꯪꯒ꯭ꯔꯦꯁꯅ ꯃꯇꯝ ꯁꯥꯡꯅ ꯂꯩꯉꯥꯛ ꯄꯥꯏꯔꯝꯃꯤ꯫ ꯃꯤꯌꯥꯝꯅ ꯄꯥꯝꯅꯔꯛꯇꯕꯗꯒꯤ ꯃꯅꯤꯄꯨꯔꯒꯤ ꯑꯣꯏꯅꯗꯤ NPP, MACPꯅꯆꯤꯡꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯆꯨꯡꯁꯤꯟꯅꯕ ꯂꯩꯉꯥꯛꯁꯨ ꯂꯩꯈ꯭ꯔꯦ꯫ ꯃꯇꯝ ꯀꯨꯏꯅ ꯂꯩꯉꯥꯛ ꯁꯥꯁꯟ ꯇꯧꯕ ꯉꯝꯕ ꯉꯝꯗꯕꯒꯤ ꯋꯥꯐꯝꯅ ꯇꯣꯉꯥꯟꯅ ꯊꯝꯂꯒ, ꯄꯨꯝꯅꯃꯛ ꯑꯁꯤ ꯃꯤꯌꯥꯝꯒꯤ ꯑꯄꯥꯝꯕꯅꯤ, ꯄꯣꯂꯤꯇꯤꯀꯦꯜꯒꯤ ꯑꯣꯏꯕ ꯑꯍꯣꯡꯕꯅꯤ꯫ ꯁ꯭ꯇꯦꯠ ꯑꯁꯤꯒꯤ ꯑꯣꯏꯅ ꯄꯣꯂꯤꯇꯤꯀꯦꯜꯗ ꯑꯍꯣꯡꯕ ꯀꯌꯥ ꯂꯥꯛꯂꯤꯕꯁꯤ ꯃꯤꯌꯥꯝꯒꯤ ꯃꯤꯍꯨꯠ ꯑꯣꯏꯅ ꯈꯟꯈ꯭ꯔꯕ ꯂꯨꯆꯤꯡꯕꯁꯤꯡ ꯑꯁꯤ ꯃꯇꯤꯛ ꯆꯥꯗꯕꯒꯤꯅꯤ ꯍꯥꯏꯕ ꯌꯥꯏ꯫ ꯁ꯭ꯇꯦꯠꯀꯤ ꯂꯨꯔꯕ ꯇꯥꯟꯖꯥꯗ ꯏꯟꯗꯤꯌꯥ ꯂꯩꯉꯥꯛꯀ ꯃꯄꯨꯡ ꯐꯥꯅ ꯄꯥꯎ ꯐꯥꯎꯅꯕ ꯉꯝꯗꯕ ꯑꯃꯗꯤ ꯃꯤꯌꯥꯝꯒꯤ ꯃꯤꯍꯨꯠ ꯑꯣꯏꯔꯕ ꯃꯇꯨꯡꯗ ꯃꯤꯌꯥꯝꯒꯤ ꯂꯩꯉꯥꯛ ꯂꯥꯛꯂꯕ ꯃꯇꯝꯗ ꯄꯣꯂꯤꯇꯤꯀꯦꯜꯒꯤ ꯑꯣꯏꯕ ꯂꯩꯉꯥꯛ ꯑꯁꯤ ꯂꯨꯆꯤꯡꯕ ꯈꯔꯒꯤ ꯏꯃꯨꯡ ꯃꯅꯨꯡ ꯃꯔꯤ ꯃꯇꯥꯒꯤ ꯑꯣꯏꯅ ꯊꯕꯛ ꯇꯧꯔꯛꯄꯗꯒꯤ ꯑꯣꯏꯕ ꯌꯥꯏ꯫ ꯃꯆꯤꯟꯗꯅ ꯂꯥꯟꯖꯗꯕ ꯁꯥꯕ, ꯁꯦꯟꯖꯥ ꯊꯨꯝꯖꯥ ꯇꯧꯗꯕ ꯁꯥꯕ ꯃꯤꯑꯣꯏ ꯀꯌꯥꯅ ꯄꯨꯜꯂꯕ ꯃꯇꯨꯡꯗ ꯁꯦꯝꯕ ꯃꯤꯌꯥꯝꯒꯤ ꯂꯩꯉꯥꯛ ꯑꯗꯨꯅ ꯃꯤꯆꯝ ꯃꯤꯌꯥꯝꯒꯤ ꯆꯥꯎꯈꯠ ꯊꯧꯔꯥꯡꯗꯤ ꯀꯌꯥ ꯄꯥꯏꯈꯠꯄ ꯉꯝꯗꯕꯗꯒꯤ ꯂꯩꯉꯥꯛ ꯑꯗꯨ ꯀꯥꯏꯗꯨꯅ ꯁ꯭ꯇꯦꯠ ꯑꯁꯤꯗ ꯄ꯭ꯔꯁꯤꯗꯦꯟꯠ ꯔꯨꯜ ꯊꯝꯂꯛꯈꯤꯕ ꯑꯁꯤ ꯆꯥꯎꯔꯥꯛꯅ 11ꯔꯛ ꯁꯨꯔꯦ ꯍꯥꯏꯅ ꯄꯥꯕ ꯌꯥꯏ꯫ ꯍꯧꯈꯤꯕ ꯀꯨꯝꯖꯥ ꯁꯣꯛ 1967ꯇꯒꯤ ꯉꯁꯤ ꯐꯥꯎꯕꯗ ꯁ꯭ꯇꯦꯠ ꯑꯁꯤꯗ ꯊꯝꯂꯛꯈꯤꯕ ꯄ꯭ꯔꯁꯤꯗꯦꯟꯠ ꯔꯨꯜꯗ ꯀꯨꯝꯖꯥ 1969ꯒꯤ ꯑꯣꯛꯇꯣꯕꯔꯒꯤ ꯇꯥꯡ 17ꯇꯒꯤ 1972ꯒꯤ ꯃꯥꯔꯆꯀꯤ ꯇꯥꯡ 22 ꯐꯥꯎꯕ ꯆꯍꯤ 2ꯒꯤ ꯅꯨꯃꯤꯠ 157ꯅꯤ ꯐꯥꯎꯕꯒꯤ ꯂꯩꯉꯥꯛ ꯑꯗꯨꯅ ꯈ꯭ꯋꯥꯏꯗꯒꯤ ꯁꯥꯡꯕ PR ꯑꯣꯏꯅꯤ ꯍꯥꯏꯅ ꯃꯤꯌꯥꯝꯅ ꯄꯥꯅꯔꯤ꯫ ꯄ꯭ꯔꯁꯤꯗꯦꯟꯠ ꯔꯨꯜ ꯂꯩꯉꯥꯛ ꯑꯁꯤ ꯃꯄꯨꯡ ꯐꯥꯅ ꯁ꯭ꯇꯦꯠ ꯑꯗꯨꯗ ꯂꯩꯔꯝꯂꯤꯕ ꯃꯤꯌꯥꯝꯒꯤ ꯂꯩꯉꯥꯛ ꯑꯗꯨꯅ ꯃꯔꯝ ꯈꯔꯗꯒꯤ ꯃꯄꯨꯡ ꯐꯥꯅ ꯂꯩꯉꯥꯛꯄ ꯉꯝꯗ꯭ꯔꯕꯗꯤ ꯃꯤꯌꯥꯝꯒꯤ ꯂꯩꯉꯥꯛꯀꯤ ꯃꯍꯨꯠꯇ ꯏꯟꯗꯤꯌꯥ ꯂꯩꯉꯥꯛꯅ ꯁ꯭ꯇꯦꯠꯀꯤ ꯒꯕꯔꯅꯔꯒꯤ ꯈꯨꯠꯊꯥꯡꯗ ꯍꯛꯊꯦꯡꯅꯅ ꯂꯩꯉꯥꯛ ꯑꯗꯨ ꯊꯝꯂꯤ꯫ ꯃꯁꯤ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 356 ꯀ꯭ꯂꯣꯖ 3ꯒꯤ ꯃꯈꯥꯗ ꯊꯝꯗꯨꯅ ꯂꯥꯛꯄꯅꯤ꯫ ꯌꯥꯝꯅ ꯂꯨꯔꯤꯕꯗꯤ ꯃꯇꯝ ꯃꯇꯝꯒꯤ ꯄ꯭ꯔꯁꯤꯗꯦꯟ ꯔꯨꯜ ꯂꯩꯉꯥꯛ ꯂꯥꯛꯂꯕꯁꯨ ꯑꯔꯣꯏꯕꯗꯗꯤ ꯃꯤꯌꯥꯝꯒꯤ ꯃꯤꯍꯨꯠꯅ ꯁꯦꯝꯕ ꯃꯤꯌꯥꯝꯒꯤ ꯂꯩꯉꯥꯛ ꯊꯝꯕ ꯍꯥꯏꯕꯁꯤꯅꯤ꯫ ꯑꯗꯨ ꯑꯣꯏꯕ ꯇꯥꯔꯕꯗꯤ ꯍꯧꯈꯤꯕ ꯀꯨꯝꯖꯥ 2023ꯒꯤ ꯃꯦꯒꯤ 3ꯗꯒꯤ ꯆꯠꯊꯔꯛꯂꯤꯕ ꯂꯣꯏꯈꯝ ꯅꯥꯏꯗꯕ ꯂꯥꯜ ꯑꯁꯤꯅ ꯃꯔꯝ ꯑꯣꯏꯔꯒ ꯃꯅꯤꯄꯨꯔꯒꯤ ꯍꯥꯟꯅ ꯂꯩꯖꯔꯝꯕ ꯁ꯭ꯇꯦꯠ ꯂꯩꯉꯥꯛ ꯑꯗꯨꯁꯨ ꯑꯦꯅꯤꯃꯦꯇꯦꯗ ꯁꯁꯄꯦꯟꯁꯟ ꯊꯝꯗꯨꯅ ꯍꯧꯈꯤꯕ ꯐꯦꯕ꯭ꯔꯨꯋꯥꯔꯤ ꯇꯥꯡ 13ꯗꯒꯤ ꯂꯥꯛꯈꯤꯕ ꯄ꯭ꯔꯁꯤꯗꯦꯟ ꯔꯨꯜ ꯂꯩꯉꯥꯛ ꯑꯁꯤꯁꯨ ꯂꯥꯛꯂꯤꯕ ꯑꯣꯒꯁ ꯊꯥꯗꯗꯤ ꯊꯥ 6 ꯃꯄꯨꯡ ꯐꯥꯔꯒꯅꯤ꯫ ꯄ꯭ꯔꯁꯤꯗꯦꯟ ꯔꯨꯜ ꯂꯩꯉꯥꯛ ꯃꯈꯥ ꯇꯥꯅ ꯁꯥꯡꯊꯕ ꯁꯥꯡꯊꯗꯕꯁꯨ ꯊꯥ 6 6ꯀꯤ ꯂꯩꯉꯥꯛꯅ ꯋꯥꯔꯦꯞ ꯂꯧꯅꯩ꯫ ꯑꯗꯨꯅ ꯍꯧꯖꯤꯛ ꯂꯩꯔꯤꯕ ꯁ꯭ꯇꯦꯠꯀꯤ ꯄ꯭ꯔꯁꯤꯗꯦꯟꯒꯤ ꯑꯣꯏꯕ ꯔꯨꯜꯒꯤ ꯃꯔꯥꯏꯕꯛ ꯑꯁꯤ ꯂꯥꯛꯂꯤꯕ ꯖꯨꯂꯥꯏ ꯇꯥꯡ 21ꯗꯒꯤ ꯍꯧꯒꯗꯧꯔꯤꯕ ꯄꯥꯔꯂꯤꯌꯥꯃꯦꯟꯠꯀꯤ ꯅꯣꯡꯖꯨ ꯃꯤꯐꯝꯗ ꯄꯨꯈꯠꯇꯨꯅ ꯈꯟꯅꯔꯒꯅꯤ꯫ ꯃꯁꯤꯗ ꯀꯪꯒ꯭ꯔꯦꯁ ꯌꯥꯎꯅ ꯑꯇꯩ ꯑꯣꯄꯣꯖꯤꯁꯟ ꯄꯥꯔꯇꯤꯅꯗꯤ ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯄ ꯉꯝꯗ꯭ꯔꯕꯅꯤꯅ ꯂꯩꯉꯥꯛ ꯑꯁꯤ ꯍꯤꯡꯅ ꯍꯤꯡꯅ ꯁꯤꯔꯦ꯫ ꯑꯗꯨꯅ ꯁ꯭ꯇꯦꯠ ꯑꯦꯁꯦꯝꯕ꯭ꯂꯤ ꯗꯤꯖꯣꯜꯕ ꯇꯧꯔꯒ ꯑꯅꯧꯕ ꯂꯩꯉꯥꯛ ꯑꯃ ꯁꯦꯝꯅꯅꯕ ꯃꯤꯈꯜ ꯇꯧꯕ ꯄꯥꯝꯒꯅꯤ꯫ ꯃꯁꯤꯒꯤ ꯑꯆꯧꯕ ꯃꯔꯝꯗꯤ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯃꯃꯥꯡꯗ ꯄꯥꯡꯊꯣꯛꯈꯤꯕ ꯄꯥꯔꯂꯤꯌꯥꯃꯦꯟꯠ ꯃꯤꯈꯜꯗ ꯀꯪꯒ꯭ꯔꯦꯁꯅ ꯁ꯭ꯇꯦꯠꯀꯤ ꯁꯤꯠ ꯑꯅꯤꯃꯛꯇ ꯐꯪꯈꯤ꯫ ꯃꯁꯤꯅ ꯑꯅꯧꯕ ꯃꯤꯈꯜ ꯇꯧꯕꯗ ꯀꯪꯒ꯭ꯔꯦꯁꯅ ꯌꯥꯝꯅ ꯆꯥꯎꯅ ꯃꯥꯏ ꯄꯥꯛꯀꯅꯤ ꯍꯥꯏꯕꯁꯤꯅꯤ꯫ ꯅꯥꯀꯜ ꯑꯃꯔꯣꯝꯗꯗꯤ ꯀꯪꯒ꯭ꯔꯦꯁ ꯄꯥꯔꯇꯤꯁꯨ ꯀꯣꯟꯁꯦꯡꯂꯥ ꯄꯥꯔꯇꯤ ꯑꯁꯤꯒꯤ ꯑꯣꯏꯕ ꯆꯍꯤ 15 ꯄꯥꯜꯂꯝꯕ ꯃꯇꯝ ꯑꯗꯨꯗꯁꯨ ꯁ꯭ꯇꯦꯠ ꯑꯁꯤ ꯀꯥꯡꯈꯣꯡ ꯆꯥꯏꯈꯤ꯫ ꯆꯍꯤ 15 ꯄꯥꯔꯇꯤ ꯑꯁꯤꯅ ꯃꯅꯤꯄꯨꯔꯕꯨ ꯁꯨꯝꯍꯠꯈꯤꯕꯗꯨꯁꯨ ꯀꯥꯎꯅꯗ꯭ꯔꯤ ꯃꯥꯜꯂꯤ꯫ ꯕꯤꯖꯦꯄꯤꯁꯨ ꯑꯗꯨ ꯃꯉꯥꯏ ꯗꯕꯜ ꯏꯟꯖꯤꯟꯒꯤ ꯂꯩꯉꯥꯛꯅꯤ ꯂꯥꯎꯔꯝꯂꯒ ꯃꯅꯤꯄꯨꯔꯒꯤ ꯏꯔꯥꯡ ꯑꯁꯤ ꯀꯔꯤꯒꯤ ꯂꯣꯏꯁꯤꯟꯕ ꯉꯝꯗꯕꯅꯣ? ꯏꯔꯥꯡ ꯂꯣꯏꯁꯤꯟꯅꯕ ꯍꯣꯠꯅꯕꯒꯤ ꯃꯍꯨꯠꯇ ꯀꯔꯤꯒꯤ ꯒꯕꯔꯅꯔ, ꯆꯤꯐ ꯁꯦꯀ꯭ꯔꯦꯇꯔꯤ ꯁꯤꯟꯗꯣꯛ ꯁꯤꯟꯖꯤꯟ ꯇꯧꯗꯨꯅ ꯃꯤꯆꯝ ꯃꯤꯌꯥꯝ ꯋꯥꯍꯜꯂꯤꯕꯅꯣ? ꯄꯨꯝꯅꯃꯛ ꯑꯁꯤ ꯌꯦꯡꯂꯒ ꯃꯅꯤꯄꯨꯔ ꯃꯤꯌꯥꯝꯅ ꯀꯅꯥꯕꯨ ꯀꯅꯥꯕꯨ ꯑꯅꯧꯕ ꯂꯩꯉꯥꯛ ꯑꯣꯏꯅ ꯊꯝꯒꯗꯧꯔꯤꯕꯅꯣ ꯍꯥꯏꯕꯒꯤ ꯊꯥꯖꯕꯁꯤ ꯃꯤꯌꯥꯝꯒꯤ ꯑꯄꯥꯝꯕ ꯑꯣꯏꯅ ꯃꯥꯌꯣꯛꯇ ꯂꯩꯔꯤ꯫ Admission open 2025-26 New Model Higher Secondary School 11 Science, Thoubal ꯃꯣꯏꯖꯤꯡ MI ꯔꯣꯗꯇ ꯂꯩꯕ New Model Higher Secondary School 2025-26 ꯀ꯭ꯂꯥꯁ 11 ꯁꯥꯏꯟꯁꯇ ꯃꯤꯡ ꯆꯜꯂꯛꯅꯕꯒꯤ ꯐꯣꯔꯝ ꯊꯥꯕ ꯍꯧꯖꯔꯦ꯫ ꯀꯥꯎꯟꯁꯤꯜꯒꯤ ꯑꯦꯛꯖꯥꯝ 2025ꯀꯤ ꯔꯤꯖꯜꯠꯇ 100% ꯐꯥꯔꯁ ꯀ꯭ꯂꯥꯁ ꯁꯛꯁꯦꯁ ꯑꯣꯏꯈ꯭ꯔꯕ ꯁ꯭ꯀꯨꯜꯅꯤ꯫ ꯐꯤꯖꯤꯛꯁ, ꯀꯦꯃꯤꯁꯇ꯭ꯔꯤ, ꯕꯥꯏꯑꯣꯂꯣꯖꯤ, ꯍꯣꯝ ꯁꯥꯏꯟꯁꯀꯤ ꯃꯇꯤꯛ ꯆꯥꯔꯕ ꯂꯦꯕꯣꯔꯦꯇꯣꯔꯤ ꯂꯩꯔꯕ ꯑꯃꯗꯤ ꯀ꯭ꯋꯥꯂꯤꯐꯥꯏꯗ ꯑꯃꯁꯨꯡ ꯑꯦꯛꯁꯄꯤꯔꯤꯌꯦꯟꯁ ꯂꯩꯔꯕ ꯑꯣꯖꯥꯁꯤꯡꯅ ꯇꯥꯛꯄꯤ ꯇꯝꯕꯤꯔꯤꯕ ꯁ꯭ꯀꯨꯜꯅꯤ꯫ ꯂꯥꯏꯔꯕꯒꯤ ꯄꯟꯈꯩ ꯃꯈꯥꯗ ꯂꯩꯕ ꯃꯍꯩꯔꯣꯏ ꯀꯌꯥꯕꯨ ꯁꯦꯜ ꯏꯆꯪ ꯆꯪꯗꯅ ꯂꯥꯏꯔꯤꯛ ꯇꯝꯕ ꯌꯥꯔꯕ ꯁ꯭ꯀꯨꯜꯅꯤ꯫ ꯑꯔꯥꯞꯄꯗꯒꯤ ꯂꯥꯛꯄ ꯅꯨꯄꯥ ꯃꯆꯥ ꯅꯨꯄꯤ ꯃꯆꯥꯁꯤꯡꯒꯤ ꯇ꯭ꯔꯥꯟꯁꯄꯣꯔꯠ ꯐꯦꯁꯤꯂꯤꯇꯤ ꯑꯃꯁꯨꯡ ꯕꯣꯔꯗꯤꯡ ꯐꯦꯁꯤꯂꯤꯇꯤꯁꯨ ꯁ꯭ꯀꯨꯜ ꯑꯁꯤꯗ ꯐꯪꯕꯤꯒꯅꯤ꯫ ꯃꯦꯇ꯭ꯔꯤꯛ ꯑꯦꯛꯖꯥꯝꯗ ꯃꯥꯔꯛ ꯋꯥꯡꯅ ꯐꯪꯗꯨꯅ ꯄꯥꯁ ꯇꯧꯔꯕ ꯃꯍꯩꯔꯣꯏꯁꯤꯡꯒꯤꯗꯃꯛ ꯐ꯭ꯔꯤ ꯁ꯭ꯇꯨꯗꯦꯟꯠꯁꯤꯞ ꯈꯨꯗꯣꯡꯆꯥꯕꯁꯨ ꯄꯤꯖꯒꯅꯤ꯫ ꯉꯁꯤꯃꯛ ꯅ꯭ꯌꯨ ꯃꯣꯗꯦꯜ ꯍꯥꯌꯔ ꯁꯦꯀꯦꯟꯗꯔꯤ ꯁ꯭ꯀꯨꯜꯗ ꯂꯥꯛꯇꯨꯅ ꯃꯤꯡ ꯆꯟꯕꯤꯌꯨ꯫ ꯑꯀꯨꯞꯄ ꯃꯔꯣꯜꯒꯤꯗꯃꯛ ꯀꯣꯟꯇꯦꯛ ꯅꯝꯕꯔ 8787346039 ꯅꯠꯇ꯭ꯔꯒ 7005135541ꯗ ꯇꯥꯟꯅꯕꯤꯌꯨ꯫